Hey, noi buchaga do laundry bo. Ine, sado khoilembina lolibane. Puthora ani. Ine chinja sengdok piruro. Kari, aina chinja sengninga ga sengning daga to kani. Nang kari orige. Nang oda lighten gi thaba ka sikana na tau hai. Kana na tau hai ge ba se. Kana na tau hai ge ba. Nang na yum se mang to ki khaliro. Pari puri su mathong manang khang da ba. Nang usit da ba sa da na takro jalo. Ine, cha si da leide. Eh, cha lo la abo. Ah, Kadai. Nang di tha abo. thakri ine, kona thage. Pare. Hey, nang mang da kuina le janu nang apai bo po na thomok tanane nang sini nang. Sakta jiga. Chakra chala. Che, lao, chango ba se. Kran, kondo piro. Che, kap kanu. Akoy ne sidine, angaw bine, makuk sakban. Mana ngangning bane, matok ko pangang dangang bane. Na oy na tabirun. Se, lao se. Lao se, pamasida. Ichegi piron se ningai so amta leiramo. Aingonda leise, chegi ngaktane. Ichegi apam da loina khalase. Ichi su mo no bi do oirabanina miyam gi miyeng pham oidori bane. Aduna ichegi apam da do loina khallaga se lo. Ibani phajaba ta na doini ko munna khanjau. Che, se likon ga se ichegi ngaktane. Apam khallo. Khalo se che, apama khalo ba. Hey, nang sida kanan changu hai. Ha, kanan changu hai Ine, ge ba. ai. Hey, angan nang tumile. Hayo nang sida kanan changu hai ge ba. Kanan changu hai ge. Yum si nang ma khadang ondori ba. Ine, khoilembina chang. Hey, kana gilembi ya. Ine, Kana gilembi no. Mahak se natai na lauri ba nupi. Khangidana. Nakha ta bo rasu natai gi nupi dine ichi kau ga da ba khangidana. Kau. Ichi kau. Baba kau. Chena changche haibaduda changbane. Oh. Nasiena haradi loya de sinine. Si ka se natai gi ka ni khangaba. Natte nang su nama laudana natai sida lonabiyo gi hairo. ine. Che, Nang su ne ning them na yadi haiba thabak tu di tawdaba phai ko ibungo chowa nang gi nupi se khara warak pa phai Inena saro sakhriji nang ineda kai hayurage. kaishu hairuba leite. Aduga inena saro jina kai. Ichegi phiro lera moina. Aina icheda phiron khara pige na tawba khatane. Lembi. Aina jungrang haigre. Amuk so haige. Yum sida tay naw nungsina na punna hingmina se hayadi. Nache oirasu nang magi wakal thado. Maga mikup ama fawo to na tinadona leibado. Ay pamde. Mase. Aigi di chene. Adudi aina nangi kana. Isena warga.
ꯑꯩꯅ ꯀꯔꯝꯅ ꯌꯦꯡꯉ ꯂꯩꯕ ꯉꯝꯗꯣꯏꯅꯣ? ꯅꯪꯅ ꯑꯩꯒꯤ ꯑꯄꯥꯝꯕꯒꯤ ꯃꯥꯌꯣꯛꯇ ꯆꯠꯂꯒ ꯑꯩꯅ ꯀꯔꯝꯅ ꯌꯦꯡꯗꯨꯅ ꯂꯩꯒꯅꯤ? ꯅꯠꯇ꯭ꯔꯒꯅ ꯅꯪ ꯑꯩꯒꯤ ꯋꯥꯈꯜ ꯊꯥꯗꯣꯛꯄ ꯇꯥꯕ? ꯅꯪꯒꯤ ꯊꯃꯣꯏꯗ ꯅꯆꯦꯒ ꯑꯩꯒꯒꯤ ꯃꯔꯛꯇ ꯀꯅꯥꯅ ꯍꯦꯟꯅ ꯂꯨꯕꯒꯦ ꯍꯥꯏꯕꯗꯣ ꯅꯪ ꯅꯁꯥꯅ ꯈꯟꯖꯧ. ꯍꯜꯂꯣ ꯏꯅꯦ, ꯉꯁꯤꯒꯤ ꯅꯨꯡꯉꯥꯏꯕ ꯄꯥꯎ ꯑꯃ ꯇꯥꯅꯤꯡꯗ꯭ꯔꯣ? ꯍꯥ, ꯀꯔꯤ ꯄꯥꯎꯅꯣ? ꯇꯥꯃꯣꯑꯣ, ꯏꯅꯦ ꯄꯦꯟꯅ ꯑꯃꯨꯛꯇ ꯇꯥꯒꯦ. ꯍꯣ ꯑꯗꯨꯕꯨꯔꯣ ꯑꯃꯗꯣ ꯉꯁꯤꯗꯤ ꯑꯩꯅ ꯐꯖꯅ ꯂꯥꯛꯅꯈ꯭ꯔꯦꯗꯅ. ꯑꯁꯦꯡꯕꯩꯔ ꯍꯥꯏꯁꯤꯕꯣ? ꯑꯁꯦꯡꯕꯩꯅꯦ. ꯃꯄꯤꯒꯗꯣ ꯆꯗꯨꯝ ꯇꯥꯕꯗꯨꯗꯤ ꯋꯥ. ꯀꯌꯥꯗꯤ ꯍꯦꯛ ꯌꯦꯡꯕ ꯅꯨꯡꯉꯥꯏꯔꯦ. ꯏꯁ, ꯑꯩ ꯌꯥꯝ ꯌꯦꯡꯅꯤꯡꯉꯦ. ꯀꯃꯥꯏꯅ ꯇꯧꯅꯤ? ꯍꯣ ꯌꯦꯡꯉꯣ ꯅꯣꯡꯃ ꯌꯦꯡꯍꯟꯒꯦ. ꯑꯗꯣ ꯑꯗꯣꯝꯒꯤꯅ ꯀꯩꯀꯩ ꯄꯥꯎ ꯂꯩꯒꯦ? ꯍꯣ, ꯁꯣꯝꯒꯤꯁꯨꯅꯦ, ꯃꯆꯥ ꯅꯨꯡꯁꯤꯔꯤꯅꯤ ꯈꯪꯗꯦ, ꯅꯨꯡꯁꯤꯗ꯭ꯔꯤꯅꯤ ꯈꯪꯗꯦ, ꯁꯥꯟꯅꯗꯅ ꯅꯥꯁꯤꯟꯅꯔꯤ. ꯍꯦꯡꯉꯣ ꯍꯦꯛ ꯇꯧꯔꯗꯅ ꯃꯤꯠꯁꯦ ꯀꯌꯥꯗꯤ ꯍꯦꯛ ꯅꯥꯔꯦ. ꯑꯗꯣ ꯍꯦ, ꯌꯨꯝꯗꯨꯗ ꯃꯥ ꯀꯨꯏꯅ ꯂꯩꯍꯟꯕꯗꯤ ꯐꯠꯇꯦꯀꯣ. ꯍꯣꯏꯅꯦ ꯂꯩꯍꯜꯂꯣꯏꯅꯦ. ꯑꯗꯨꯒꯤꯗꯤ ꯀꯩꯝꯇ ꯄꯥꯈꯠꯀꯅꯣ. ꯂꯩꯕꯤ ꯑꯩ ꯂꯩꯔꯤꯉꯩꯗꯕꯨ ꯃꯥꯅꯕꯨ ꯌꯨꯝꯁꯤꯗ ꯊꯥ ꯐꯥꯅ ꯂꯩꯕ ꯉꯝꯒꯗ꯭ꯔꯣ? ꯍꯣꯏꯅꯦ. ꯏꯃꯧ ꯂꯩꯔꯤꯉꯩꯗꯕꯨ ꯀꯩꯗꯧꯕꯒꯤ ꯄꯥꯈꯠꯆꯔꯨꯅꯤ? ꯍꯩ, ꯑꯗꯣ ꯍꯥꯏꯁꯨ ꯍꯥꯏꯕꯅꯤ, ꯌꯥꯝ ꯊꯨꯅ ꯇꯥꯟꯊꯣꯛꯅꯕ ꯇꯧꯋꯣ. ꯑꯗꯨ ꯑꯣꯏꯔꯒꯅ ꯍꯌꯦꯡ ꯍꯦꯛꯇ ꯇꯥꯟꯊꯣꯛꯈ꯭ꯔꯁꯤꯔꯣ ꯏꯅꯦ? ꯍꯦꯔꯥ, ꯍꯌꯦꯡ ꯍꯦꯛꯇ ꯇꯥꯟꯊꯣꯛꯈꯤꯕꯗꯤ ꯊꯨꯃꯜꯂꯤꯍꯦ. ꯌꯦꯡꯉꯣ, ꯅꯅꯥꯛꯇ ꯊꯝꯃꯒꯅꯦ, ꯃꯇꯝ ꯈꯔꯁꯨꯅꯦ ꯅꯈꯨꯠꯇꯣ ꯄꯦꯟꯅ ꯂꯥꯛꯅꯧ ꯀꯩꯅꯣ. ꯂꯥꯛꯄꯨꯗꯤ ꯂꯥꯛꯅꯒꯦ. ꯃꯗꯨꯗꯤ ꯑꯩꯒꯤ ꯑꯔꯧ ꯁꯕꯖꯦꯛꯅꯤꯗꯅ. ꯑꯗꯨ ꯏꯅꯦ, ꯅꯁꯨ ꯅꯨꯄꯤꯁꯦ ꯅꯪꯅ ꯈꯔ ꯍꯥꯏꯌꯨꯀꯣ. ꯃꯥꯅ ꯑꯃꯨꯛ ꯀꯗꯣꯝꯗꯒꯤꯅꯣ ꯍꯦꯛ ꯐꯩꯖꯜꯂꯛꯏꯀꯣ. ꯀꯔꯤ? ꯏꯁꯨ ꯅꯨꯄꯤꯅ ꯐꯩꯖꯜꯂꯛꯑꯦꯕ? ꯐꯩ. ꯑꯩ ꯇꯧꯒꯦ. ꯁꯨꯃꯥꯏꯅ ꯇꯧꯅꯣꯏꯁꯦ ꯑꯩꯅ ꯀꯌꯥꯔꯛ ꯍꯥꯏꯔꯕꯅꯦ ꯃꯤ. ꯃꯥ ꯉꯁꯤ ꯈꯪꯅꯤꯗꯅ ꯃꯥ. ꯑꯗꯣ ꯐꯔꯦ ꯏꯅꯦ. ꯑꯩ ꯆꯥꯝꯇ ꯆꯠꯊꯣꯛꯈꯤꯒꯦ. ꯑꯩ ꯊꯝꯃꯒꯦꯀꯣ. ꯑꯗꯣ ꯄꯥꯎꯗꯤ ꯅꯨꯡꯉꯥꯏꯍꯜꯂꯛꯎꯀꯣ. ꯍꯣꯏ. ꯉꯁꯤꯗꯤ ꯀꯩ ꯌꯦꯟꯖꯥꯡ ꯊꯣꯡꯉꯕ? ꯉꯥꯅꯦ ꯏꯅꯦ. ꯑꯁ, ꯌꯥꯝ ꯍꯥꯎꯗꯧ ꯃꯥꯜꯂꯤꯍꯦ. ꯀꯩꯅꯣꯅꯦ ꯍꯥꯎꯗꯧ ꯃꯥꯜꯂꯤꯗꯨꯕꯣ? ꯍꯦꯟꯖꯥꯡꯁꯤꯅꯦ ꯇꯥꯃꯣ, ꯅꯃꯧ ꯅꯨꯄꯤꯅꯅꯦ ꯉꯥ ꯊꯣꯡꯉꯤꯅꯦꯌꯦ. ꯑꯁ, ꯍꯥꯎꯅꯤꯍꯦ. ꯇꯥꯃꯣ, ꯅꯃꯧ ꯅꯨꯄꯤꯁꯦ ꯃꯈꯨꯠꯇꯤ ꯊꯨꯝꯗꯣꯔꯤꯌꯦ. ꯑꯗꯨꯕꯨꯗꯤ ꯑꯩꯅ ꯈꯟꯖꯕ ꯏꯃꯧꯅꯤꯗꯅ. ꯃꯥꯅꯤ. ꯑꯗꯨꯕꯨꯗꯤ ꯇꯥꯃꯣꯅ ꯈꯟꯖꯕ ꯅꯃꯧꯅꯤꯗꯅ. ꯅꯣꯏꯅꯤ ꯂꯥꯛꯑꯕꯣ? ꯂꯥꯛꯑꯣ ꯆꯪꯉꯣ. ꯑꯩ ꯆꯥꯛ ꯊꯥꯡꯗꯣꯛꯑꯒꯦ. ꯉꯥꯏꯈꯣ. ꯀꯤꯆꯟꯁꯦ ꯂꯥꯏ ꯇꯤꯟꯒꯤ ꯑꯃꯥꯡ ꯑꯁꯤꯡ ꯅꯥꯏꯕ ꯀꯤꯆꯟꯅꯤ. ꯅꯪ ꯆꯪꯒꯦ ꯍꯥꯏꯔꯕꯁꯨ ꯅꯨꯄꯤꯁꯤꯗꯤ ꯆꯪꯕ ꯌꯥꯔꯣꯏ. ꯂꯦꯝꯕꯤ, ꯅꯨꯄꯤꯁꯤꯒꯤ ꯆꯥꯛꯇꯣ ꯃꯄꯥꯟꯗ ꯊꯥꯗꯣꯛꯈꯣ. ꯏꯅꯦ, ꯀꯔꯤꯒꯤꯅꯣ ꯏꯅꯦꯅ ꯑꯁꯨꯛ ꯌꯥꯝ ꯑꯅꯦꯝ ꯑꯋꯥꯡ ꯑꯃꯥꯡ-ꯑꯁꯤꯡ ꯈꯥꯏꯕꯤꯔꯤꯁꯤꯕꯣ? ꯃꯍꯥꯛꯁꯨ ꯌꯨꯝꯁꯤꯒꯤ ꯃꯧꯅꯤ. ꯀꯅꯥꯒꯤ ꯃꯧ? ꯀꯩꯔꯣꯜ ꯂꯩꯀꯥꯏꯒꯤ ꯑꯍꯜ ꯂꯃꯟ ꯌꯥꯎꯔꯒ ꯁꯨꯃꯥꯡꯂꯥ ꯇꯥꯔꯒ ꯄꯨꯔꯛꯄꯁꯨ ꯅꯠꯇꯕ, ꯂꯨꯈꯥ ꯀꯣꯝꯗꯒꯤ ꯍꯨꯔꯥꯜꯂꯅꯥꯗ ꯄꯨꯔꯛꯄ ꯅꯨꯄꯤꯅ ꯌꯨꯝ ꯑꯁꯤꯒꯤ ꯃꯧ ꯑꯣꯏꯕ ꯌꯥꯔꯣꯏ. ꯍꯦ, ꯍꯧꯖꯤꯛꯃꯛ ꯃꯄꯥꯟꯗ ꯃꯌꯥꯝꯒ ꯁꯝꯅꯗꯅ ꯍꯨꯏ ꯍꯧꯗꯣꯡꯗ ꯄꯤꯖꯕꯗꯧꯅ ꯃꯄꯥꯟꯗ ꯊꯥꯗꯣꯛꯁꯣ. ꯆꯠꯂꯣ ꯍꯥꯏꯕꯅꯦ.
ꯆꯥꯁꯤꯜꯂꯛꯑꯣ ꯏꯇꯥꯎ ꯅꯪꯒꯤ ꯀꯟꯗꯤꯁꯟꯗꯣ ꯑꯩ ꯈꯪꯗꯕꯗꯤ ꯅꯠꯇꯦ ꯑꯗꯨꯕꯨ ꯅꯪꯅ ꯁꯤꯒꯨꯝꯕ ꯊꯕꯛ ꯇꯧꯕꯁꯦ ꯄꯥꯕꯨꯡ ꯍꯣꯏꯒꯤ ꯑꯣꯏꯔꯤꯕ ꯁ꯭ꯇꯦꯇꯁꯇꯨꯗ ꯇꯨꯡꯗ ꯑꯀꯥꯏꯕ ꯂꯥꯛꯑꯣꯏꯗ꯭ꯔꯥ ꯍꯥꯏꯕꯗꯣ ꯑꯃꯨꯛꯇꯪꯗꯤ ꯃꯨꯟꯅ ꯈꯟꯗꯕ ꯐꯩ ꯋꯥꯐꯝꯁꯦ ꯑꯩ 9 ꯊꯣꯛꯅ ꯈꯜꯂꯕꯅꯤ ꯍꯧꯖꯤꯛ ꯌꯨꯝꯒꯤ ꯑꯣꯏꯅꯔꯤꯕ ꯐꯤꯕꯝꯁꯤꯗ ꯑꯩ ꯁꯦꯜ ꯊꯣꯛꯇꯕ ꯌꯥꯗꯦ ꯁꯦ ꯁꯦ ꯅꯪꯒꯤ ꯑꯋꯥꯠꯄ ꯂꯩꯕ ꯍꯥꯏꯅꯤꯡꯕ ꯄꯨꯝꯅꯃꯛꯇꯣ ꯑꯩꯉꯣꯟꯗ ꯐꯣꯟ ꯇꯧꯔ ꯍꯥꯏꯔꯛꯑꯣ ꯍꯣꯏ ꯅꯪ ꯉꯔꯥꯡ ꯅꯨꯡꯗꯥꯡꯁꯨ ꯆꯥꯛ ꯆꯥꯗꯦ ꯑꯩꯅ ꯏꯇꯩꯃꯗ ꯁꯤꯟꯅꯔꯝꯃꯕꯅꯤ ꯆꯥꯛꯇꯣ ꯃꯇꯝ ꯆꯥꯅ ꯏꯇꯩꯃꯗꯩ ꯂꯧꯔꯒ ꯆꯥꯊꯣꯛꯑꯣꯀꯣ ꯆꯥꯒꯦ ꯑꯗꯨꯗꯤ ꯆꯠꯂꯨꯈꯤꯒꯦꯀꯣ ꯉꯥꯏꯈꯣ ꯆꯠꯂꯨꯈꯤꯒꯦꯀꯣ ꯋꯥ ꯐꯖꯅ ꯁꯦꯡꯅ ꯇꯩꯊꯣꯛꯎꯀꯣ ꯍꯣꯏ ꯄꯥꯕꯨꯡ ꯉꯁꯤꯗꯤꯅꯦ ꯏꯕꯨꯡ ꯑꯆꯧꯕꯒꯤ ꯊꯕꯛ ꯆꯠꯄ ꯑꯍꯥꯟꯕ ꯅꯨꯃꯤꯠꯅꯤ ꯎꯐꯨꯟ ꯃꯔꯤꯛ ꯑꯝꯐꯥꯎ ꯄꯥꯍꯟꯒꯅꯨꯀꯣ ꯍꯣꯏ ꯄꯥꯕꯨꯡ ꯁꯦꯡꯉꯣ ꯍꯩ ꯏꯕꯨꯡ ꯑꯆꯧꯕ ꯅꯪ ꯊꯕꯛ ꯍꯣꯏ ꯆꯠꯇꯣꯔꯕ꯭ꯔꯥ ꯄꯥꯕꯨꯡ ꯌꯥꯔꯦ ꯑꯩ ꯊꯕꯛ ꯇꯧꯕꯗꯅꯦ ꯌꯥꯝ ꯆꯦꯛꯁꯤꯟꯅ ꯇꯧꯒꯗꯕꯅꯤꯀꯣ ꯍꯣꯏ ꯄꯨꯛꯅꯤꯡ ꯆꯪꯒꯗꯕꯅꯤ ꯄꯥꯕꯨꯡ ꯑꯩ ꯂꯥꯛꯑꯣ ꯏꯕꯨꯡꯉꯣ ꯂꯥꯛꯑꯣ ꯏꯄꯥꯒꯤꯗꯤꯅꯦ ꯅꯪ ꯈꯛꯇꯅꯤ ꯏꯄꯥꯒꯤ ꯕꯤꯖꯤꯅꯦꯁꯁꯦ ꯏꯆꯥ ꯅꯠꯇꯅꯅꯦ ꯁꯦꯟꯅꯕꯤꯅ ꯀꯅꯥꯝ ꯂꯩꯇ꯭ꯔꯦ ꯄꯥꯕꯨꯡ ꯏꯄꯥꯁꯨꯅꯦ ꯑꯍꯜ ꯑꯣꯏꯁꯜꯂꯛꯄꯁꯤꯗꯅꯦ ꯉꯝꯃꯛꯇ꯭ꯔꯦ ꯄꯣꯊꯥꯔꯒꯦ ꯑꯍꯜ ꯂꯃꯟ ꯃꯃꯥ ꯃꯄꯥꯅ ꯍꯥꯏꯕ ꯏꯟꯕ ꯃꯆꯥꯁꯤꯗꯤꯅꯦ ꯃꯇꯝ ꯄꯨꯝꯅꯃꯛꯇ ꯌꯥꯏꯐ ꯊꯧꯖꯥꯜ ꯐꯪꯗꯅꯅꯦ ꯃꯥꯏ ꯄꯥꯛꯄꯗ ꯑꯣꯏꯔꯛꯀꯗꯕ ꯏꯆꯥꯁꯨ ꯃꯥꯏ ꯄꯥꯛꯄꯗ ꯑꯣꯏꯔꯣꯀꯣ ꯆꯠꯂꯨꯒꯦ ꯄꯥꯕꯨꯡ ꯆꯠ ꯀꯥꯈꯠꯂꯣ चलो को ऑल द बेस्ट ꯉꯥꯏꯈꯣ ꯆꯥꯛꯇꯣ ꯀꯥꯏꯗ ꯄꯨꯒꯦ ꯍꯥꯏꯅꯣ ꯑꯩ ꯍꯥꯏꯁꯤ ꯅꯪꯉꯣꯟꯗꯅꯤꯅꯦ 이제기 비우게 떠보니 ꯊꯝꯃꯣ ꯂꯥꯝꯃꯒ ꯃꯥꯏ ꯍꯥꯏꯖꯔꯛꯀꯅꯤ ꯍꯥꯏꯔꯛꯇ꯭ꯔꯤꯁꯦ ꯂꯥꯝꯗꯗꯅ ꯇꯧꯏꯅꯦ 이제도 히닥 짜도이네 짜카라비 비루조나 말렘나 하이런마니 ꯀꯔꯤ ꯑꯗꯨꯗ ꯅꯪ ꯀꯅꯥꯅ ꯄꯥꯈꯠꯄꯤꯌꯨ ꯍꯥꯏꯒꯦ ꯍꯥ 말렘 간바나 ꯃꯥꯂꯦꯝ ꯉꯥꯟꯕꯅ ꯍꯥꯏꯔꯗꯤ ꯅꯪ ꯃꯥꯒꯤ ꯃꯤꯅꯥꯏ ꯑꯣꯏꯒꯦ ꯍꯥꯏꯔꯣ ꯃꯊꯤꯕꯣꯡꯗꯣ ꯆꯥꯅꯤꯡꯉꯗꯤꯅꯦ ꯂꯥꯛꯑꯒ ꯊꯣꯡꯖꯤꯟꯁꯤꯗ ꯂꯦꯞꯄꯒꯗꯕ 이네나 고지에다 수얌 nings신 비리세 가이기노 ꯍꯦ ꯌꯦꯡꯁꯤꯜꯂꯦꯗꯤ ꯀꯩꯅꯣ ꯑꯩꯅ ꯌꯦꯡꯁꯤꯜꯂꯦ ꯅꯪ ꯀꯩꯗꯧꯒꯦ ꯍꯥꯏꯕꯅꯣ ꯍꯥ ꯅꯪ ꯀꯩꯗꯧꯒꯦ ꯍꯥꯏꯕꯅꯣꯕ ꯑꯩꯅ ꯀꯅꯥ ꯅꯠꯇꯦꯅ ꯁꯨꯝ ꯌꯦꯡꯉꯒ ꯂꯥꯛꯄꯅꯤ ꯑꯩꯅ ꯁꯥꯎꯔꯛꯑꯗꯤ ꯀꯌꯥ ꯃꯊꯣꯡ ꯆꯥꯔꯣꯏ ꯆꯥꯛꯇꯣ ꯊꯝꯃꯣ ꯍꯥꯏꯕꯅꯤꯅꯦ
ꯍꯩꯃꯥ ꯃꯁꯤ ꯃꯤꯅ ꯍꯥꯏꯔꯒ ꯃꯅꯥꯁꯤ ꯇꯥꯗꯦꯅꯦꯍꯦ ꯃꯁꯦ ꯅꯪ ꯉꯁꯤ ꯆꯥꯛꯁꯤ ꯌꯥꯝ ꯄꯤꯖꯅꯤꯡꯕ꯭ꯔꯥ ꯍꯥ ꯌꯥꯝ ꯄꯤꯖꯅꯤꯡꯕ꯭ꯔꯥꯕ ꯄꯤꯔꯛꯑꯣꯗꯤ ꯄꯤꯔꯛꯑꯣ 이니 타도. ꯃꯁꯤ ꯄꯤꯔꯛꯑꯣꯅꯦ ꯄꯤꯔꯛꯑꯣ ꯍꯥꯏꯔꯒ ꯃꯁꯤ ꯅꯪ ngasi nang 이니 ngasi 이니 저리 또 이니. 타도니 masi 타도네 감다우에 비자로다나 호직대야 마틴가 쿰마다나 강내낭 나복다 하이도게용낭 제 그이노 이바니기 분치시고 아이엄 시대 레비암 기리 제 그려고 끼두노. 알레시디. 라이박시다. 아숨나 도오나 땅크라바 보시니. 아두부 낭기다막다디 이제 이짝저짝 내리시니. 나던바 누가이바. 오, 예. 너희 제주 구다도 뿌야 되는 아이. 제 이마기네 다이얼리시스가 히다카기 신 그렇게 요나 해보니. 제 혹시로. 아도 다던바 세. 이제나 이나말라이 제기네 피모런 크라피락 바네바. 아도 세 호렌 이나말라이 제다 크라피비우고. 호이 파리 이절기 고. 호이 다던바. 예. 아도 너희 제드네. 이마기 세급기 독터 영부기도 해영도 에포이멘니. 아이 마탐 잘 라카니. 담고. 호이 다던바. 파리 이절고. 레호라게. 라이자. nungsibi nang buuning bana fajin bangam dare imitse
ꯈꯟꯖꯕ ꯊꯃꯣꯏꯒꯤ ꯋꯥꯁꯨ ꯐꯣꯡꯕ ꯉꯝꯗꯅ ꯂꯣꯠꯈꯔꯦ ꯅꯨꯡꯁꯤꯕꯤ ꯅꯪꯕꯨ ꯎꯅꯤꯡꯕꯅ ꯐꯥꯖꯤꯟꯕ ꯉꯝꯗꯔꯦ 이미제 ፎꯡ게 칸자바 ꯊꯃꯣꯏꯒꯤ 와수 ꯐꯣꯡꯕ ꯉꯝꯗꯅ ꯂꯣꯠꯈꯔꯦ Una, una, naksinba ngamdringay Tumin, tumin, nungsiba di hangkri Una, una, naksinba ngamdringay Tumin, tumin, nungsiba di hangkri ꯄꯥꯡꯒꯜ ꯊꯣꯛꯇ꯭ꯔꯕ ꯏꯇꯧꯅ ꯑꯣꯏꯍꯟꯈ꯭ꯔꯦ ꯄꯤꯔꯥꯡꯅ ꯉꯁꯤꯗꯤ ꯅꯤꯡꯉꯣꯜꯒꯤ ꯂꯩꯇꯦ ꯄꯣꯛꯂꯔꯣꯏ ꯊꯃꯣꯏꯅ ꯆꯥꯛꯂꯤꯕ ꯃꯩꯆꯥꯛꯁꯦ ꯁꯤꯟꯊꯈꯤꯕ ꯄꯤꯔꯥꯡꯗꯨꯅ ꯃꯊꯟꯇ ꯀꯪꯗ꯭ꯔꯤꯐꯥꯎ 칸자바 ꯊꯃꯣꯏꯒꯤ 와수 ꯐꯣꯡꯕ ꯉꯝꯗꯅ ꯂꯣꯠꯈꯔꯦ 속으로 빠르거노 헤이 자비 빠르거노 루카꼼데 호로피 아망아 생수 캉더비 낭나 이거다 팅아빠야 브로 에이 시래 아유 빠르거노디 빠르거노다나 아유 타모 너희 남마도는 와이도 수마인데 요나 딱 비락거는 해 이네 아이 소이그래 나띠 너희 남마도나네 미하로소나 딱딱하게 해 이네 ngang ge harisu chum chum na ngang biu ima bu palaga ngang budi ngang bi gana masi machil ji khumbine masa pandori palle ai hek lai riba makai ngang ki dori nang ka to hebno ba noi gi namma do ok tabi maram chatu ne ni he ok tabi min thon phangdana mapun si chu patum lei do ini sune hauji phawa yum pan khangdena leirami se ine gi di laibak yam pharabane kari bana
ꯀꯔꯤꯁꯨ ꯂꯩꯇꯕ ꯅꯨꯄꯤꯁꯤꯒꯤꯗꯃꯛꯇ ꯅꯪ ꯏꯃꯥ ꯁꯛꯂꯕꯤ ꯏꯅꯦꯁꯤꯗ ꯅꯪ ꯑꯗꯨꯃꯥꯏꯅ ꯇꯧꯕ ꯌꯥꯕ꯭ꯔꯣ? ꯑꯗꯨꯃꯥꯏꯅ ꯇꯧꯕ ꯌꯥꯕ꯭ꯔꯕ? ꯀꯩꯁꯨ ꯂꯩꯇꯕꯤ ꯃꯍꯥꯛꯁꯦ ꯑꯩꯒꯤꯗꯤ ꯅꯨꯄꯤꯅꯤ ꯇꯥꯃꯣ ꯃꯉꯣꯟꯗ ꯐꯥꯎꯔꯤꯕ ꯃꯩꯆꯥꯛꯁꯦ ꯑꯩꯒꯤ ꯊꯃꯣꯏꯗꯁꯨ ꯐꯥꯎꯏ ꯉꯁꯤ ꯑꯩꯒꯤ ꯂꯥꯏꯖꯅ ꯃꯃꯤꯠꯇꯒꯤ ꯃꯄꯤ ꯁꯤꯟꯊꯗꯨꯅ ꯂꯦꯜꯂꯤꯕ ꯄꯨꯟꯁꯤꯁꯦ ꯀꯅꯥꯅ ꯀꯔꯝꯅ ꯑꯣꯏꯍꯟꯈꯤꯕꯅꯣ ꯍꯥꯏꯕꯗꯣ ꯈꯪꯅꯤꯡꯉꯗꯤ ꯏꯅꯦꯗ ꯍꯪꯕꯤꯌꯨ ꯉꯁꯤꯗꯒꯤ ꯑꯩꯅ ꯂꯩꯔꯤꯕ ꯃꯈꯩ ꯀꯅꯥꯃꯠꯇꯅ ꯑꯩꯒꯤ ꯂꯥꯏꯖꯒꯤ ꯃꯃꯤꯠꯇꯒꯤ ꯃꯄꯤ ꯁꯤꯟꯊꯍꯟꯕ ꯌꯥꯔꯣꯏ ꯇꯥꯃꯣ ꯄꯨꯟꯁꯤꯗ ꯑꯃꯨꯛ ꯊꯕꯛ ꯇꯧꯔꯛꯇꯕ ꯊꯧꯑꯣꯡ ꯑꯃ ꯉꯁꯤ ꯇꯥꯃꯣꯒꯤ ꯃꯐꯝꯗ ꯅꯅꯥꯎꯅ ꯎꯠꯈ꯭ꯔꯦ ꯑꯩ ꯂꯥꯜꯂꯦ ꯇꯥꯃꯣ ꯅꯅꯥꯎꯕꯨ ꯑꯃꯨꯛꯇ ꯉꯥꯛꯄꯤꯌꯨ ꯇꯥꯃꯣ ꯑꯩ ꯂꯥꯜꯂꯦ ꯇꯥꯃꯣ ꯉꯁꯤ ꯑꯩꯒꯤ ꯂꯥꯏꯖꯅ ꯃꯃꯤꯠꯇꯒꯤ ꯃꯄꯤ ꯁꯤꯟꯊꯗꯨꯅ ꯂꯦꯜꯂꯤꯕ ꯄꯨꯟꯁꯤꯁꯦ ꯀꯅꯥꯅ ꯀꯔꯝꯅ ꯑꯣꯏꯍꯟꯈꯤꯕꯅꯣ ꯍꯥꯏꯕꯗꯣ ꯈꯪꯅꯤꯡꯉꯗꯤ ꯏꯅꯦꯗ ꯍꯪꯕꯤꯌꯨ ꯍꯜꯂꯣ ꯆꯠꯇꯣꯝꯕꯤ ꯄꯥꯕꯨꯡ ꯅꯪꯕꯨ ꯀꯝꯗꯧꯔꯤꯒꯦ ꯅꯨꯡꯉꯥꯏꯔꯤꯌꯦ ꯄꯥꯕꯨꯡ ꯏꯃꯥ ꯍꯣꯏ ꯕꯣꯕꯣ ꯍꯣꯏꯗꯤ ꯀꯝꯗꯧꯔꯤꯒꯦ ꯃꯣꯏꯁꯨ ꯅꯨꯡꯉꯥꯏꯔꯤꯌꯦ ꯅꯃꯥꯁꯨ ꯍꯛꯆꯥꯡ ꯈꯔ ꯐꯒꯠꯂꯦ ꯑꯗꯣ ꯅꯃꯥ ꯃꯁꯥ ꯉꯝꯗꯦꯁꯦ ꯅꯪ ꯅꯆꯦꯗ ꯈꯪꯍꯟꯕ ꯌꯥꯗꯦꯀꯣ ꯍꯣꯏ ꯄꯥꯕꯨꯡ ꯄꯥꯕꯨꯡ ꯑꯩ ꯄꯥꯕꯨꯡ ꯍꯣꯏ ꯌꯥꯝ ꯎꯅꯤꯡꯉꯦ ꯑꯩ ꯅꯣꯏ ꯃꯌꯥꯝ ꯎꯅꯕ ꯂꯥꯛꯀꯦ ꯌꯥꯒꯗ꯭ꯔꯣ ꯄꯥꯕꯨꯡ ꯍꯩ ꯃꯗꯨ ꯌꯥꯗꯦ ꯅꯪꯒꯤ ꯄꯥꯕꯨꯡꯗꯣ ꯊꯥꯏꯅꯒꯤ ꯂꯥꯏꯔꯝ ꯇꯤꯂꯝ ꯌꯥꯝ ꯂꯨꯅ ꯆꯠꯆꯕ ꯑꯍꯜ ꯑꯃꯅꯤ ꯃꯥꯅ ꯌꯥꯗꯕ ꯊꯕꯛ ꯑꯝꯇ ꯇꯧꯕ ꯌꯥꯗꯦꯀꯣ ꯑꯗꯨꯒꯤꯁꯨ ꯃꯊꯛꯇ ꯅꯤꯉꯣꯜꯅ ꯃꯌꯨꯝ ꯄꯥꯜꯂꯕ ꯇꯨꯡꯗ ꯊꯥꯒꯤ ꯆꯥꯅꯧ ꯊꯤꯟꯗ꯭ꯔꯤꯉꯩ ꯃꯄꯥꯝꯗ ꯆꯠꯄ ꯐꯠꯇꯦ ꯍꯥꯏꯅꯔꯤꯕꯅꯤꯅꯦ ꯕꯦꯝꯃ ꯅꯪꯕꯨ ꯌꯨꯝꯗꯨꯗ ꯌꯥꯝ ꯍꯩꯅꯗ꯭ꯔꯕ꯭ꯔꯅꯦ ꯄꯥꯕꯨꯡ ꯑꯩ ꯏꯆꯦꯒꯤ ꯃꯇꯧꯁꯦ ꯌꯦꯡꯕ ꯉꯝꯗꯦ ꯄꯥꯕꯨꯡ ꯅꯪꯅ ꯑꯗꯨꯃꯥꯏꯅ ꯄꯨꯛꯅꯤꯡ ꯁꯣꯟꯊꯔꯗꯤ ꯅꯆꯦꯗꯗꯤ ꯊꯧꯅꯥ ꯀꯅꯥꯅ ꯍꯥꯞꯄꯤꯅꯤ ꯑꯩ ꯃꯥꯒꯤ ꯃꯇꯧꯁꯦ ꯌꯦꯡꯕ ꯉꯝꯗ꯭ꯔꯦ ꯄꯥꯕꯨꯡ ꯅꯤꯉꯣꯜ ꯄꯣꯛꯂꯨꯕ ꯑꯩꯈꯣꯏꯒꯤꯗꯤ ꯊꯃꯣꯏ ꯀꯟꯕꯁꯨ ꯇꯝꯕ ꯇꯥꯕꯅꯤ ꯌꯨꯝꯒꯤ ꯑꯍꯜ ꯂꯃꯟꯁꯤꯡꯅ ꯃꯈꯣꯏꯕꯨ ꯉꯥꯛꯄꯤꯕ ꯃꯇꯝꯗꯨ ꯐꯥꯎꯕꯗꯤ ꯈꯥꯡꯕ ꯇꯥꯕꯗꯤꯅꯦ ꯏꯆꯥꯇꯣꯝꯕꯤ ꯇꯥꯕ꯭ꯔꯥ? ꯆꯥꯗꯨꯕꯨ ꯂꯣꯏꯗ꯭ꯔꯤꯕꯣ? ꯂꯣꯏꯔꯦ ꯇꯥꯃꯣ ꯍꯜꯂꯣ ꯀꯅꯥꯁꯨ ꯅꯠꯇꯤꯌꯦ ꯇꯥꯃꯣꯅꯦ ꯏꯃꯥ ꯅꯪꯅ ꯏꯐꯝꯗ ꯂꯣꯠꯂꯤꯕ ꯋꯥꯁꯤ ꯀꯩꯅꯣ? ꯑꯩ ꯀꯅꯥꯗꯁꯨ ꯀꯩꯝꯇ ꯂꯣꯠꯈꯤꯕ ꯂꯩꯇꯦ ꯑꯗꯨꯒ ꯃꯥꯂꯦꯝ ꯉꯥꯟꯕꯅ ꯏꯅꯦꯗ ꯍꯪꯉꯨ ꯍꯥꯏꯔꯤꯁꯤꯅ ꯀꯩꯒꯤ? ꯃꯗꯨ ꯑꯩ ꯈꯪꯗꯦ ꯃꯁꯥꯗ ꯑꯗꯨꯝ ꯍꯪꯕꯤꯌꯨ ꯉꯥꯏꯈꯣ ꯂꯥꯏꯖ ꯃꯗꯨꯅ ꯑꯩꯒꯤ ꯄꯥꯎꯈꯨꯝ ꯅꯠꯇꯦ ꯍꯥꯏꯔꯣ ꯂꯥꯏꯖ ꯑꯩꯒꯤ ꯆꯤꯡꯅꯕꯁꯦ ꯅꯪ ꯑꯝꯇ ꯀꯣꯜꯂꯣ ꯑꯩ ꯈꯪꯗꯕ ꯑꯁꯦꯡꯕꯅꯤ ꯑꯗꯨꯗꯤ ꯅꯪ ꯈꯪꯗꯦꯅ ꯋꯥꯁꯛꯇꯨꯅ ꯍꯥꯏꯌꯣ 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 이때 아이씨 나나우 누파기 누피니 이용기 한식네 우라가 파지디 파래 낭나 하이닝드라디 아이 어머나 항와이
ꯑꯗꯨꯕꯨ ꯉꯁꯤꯗꯒꯤ ꯑꯩꯅ ꯇꯧꯔꯛꯄ ꯊꯕꯛ ꯈꯨꯗꯤꯡꯃꯛꯇ ꯀꯌꯥꯝ ꯀꯨꯏꯅ ꯌꯦꯡꯗꯨꯅ ꯂꯩꯕ ꯉꯝꯒꯦ ꯍꯥꯏꯕꯗꯣ ꯌꯦꯡꯅꯕ ꯇꯥꯔꯦ. ꯑꯩꯅ ꯀꯩ ꯍꯥꯏꯒꯦ? ꯂꯣꯏꯔꯦ ꯂꯣꯏꯔꯦ. ꯄꯥꯕꯨꯡ, ꯑꯩ ꯀꯣꯟ ꯇꯧꯔꯛꯑꯒꯦ. ꯇꯥꯃꯣ, ꯆꯥꯁꯤꯗ ꯂꯩꯔꯦ. ꯑꯩ ꯄꯥꯕꯨꯡꯒ ꯋꯥꯔꯤ ꯁꯥꯟꯅꯕꯗ ꯂꯣꯏꯔꯦ ꯍꯥꯏꯕ ꯀꯥꯎꯊꯣꯛꯎꯔꯦ. ꯆꯥꯕ ꯁꯨꯃꯥꯏ ꯂꯣꯟꯕ꯭ꯔꯣ? ꯁꯤꯗꯤ ꯅꯣꯏ ꯅꯃꯥꯅ ꯄꯥꯅ ꯊꯧꯁꯨ. ꯂꯤꯝꯕꯤ! ꯍꯦ! ꯑꯩ ꯆꯤꯅꯤ ꯊꯨꯝꯕ ꯄꯥꯝꯗꯦ ꯍꯥꯏꯕꯁꯦ ꯅꯪ ꯈꯪꯂꯤꯕ ꯅꯠꯇ꯭ꯔꯣ? ꯑꯩꯒꯤ ꯑꯄꯥꯝꯕ ꯀꯩꯅꯣ ꯍꯥꯏꯕꯁꯦ ꯅꯈꯣꯏꯅ ꯈꯪꯖꯤꯟꯕ. ꯂꯤꯝꯕꯤ! ꯌꯦꯡꯒꯦꯁꯦ. ꯂꯤꯝꯕꯤ! Laija. Nang aibu thadoktudan chatlage khalabra? Punchise ima masa khangdana hokhiba punchidi. Adubu aigi pabung ine amadi tamona. Ifamda imagi wat amta lehenduna ayu yang nungsina no konbirakibani makoise aigidi mitna uba laini aina lamhelubagi fana saujarabasu makoigi thamoida ibani nungsibagi mami natana atopa mami amata taramoi habsa aigi thajabadi punsi sida ai makoibudi thadokpa ngamoi adubu thawasina leibo kai nunggu nungsidabsu ngamoi nangga lapnabsu ai ngamni thajati adubu yungsida nangna leliba punsi mahilasidi ai yengba ngamde thamoisina khangba ngamdi laija thokliba thodoksinsa nangni narana te haiba ai khang adubu khangna khangna aina matik charamdabana karisu tawba ngamde nangbu khamage aingona pangalsu leite adubu imitsidagi sithariba pisinati nangbu chatkinu hai laija handak mapuksidadi nang aigi laibakta tamamdrasu matam pumnamakta aina nangbudi nuksiduna talayani karigumba laibakta tamlamlabadi mathang mapuk mapuk khudimukta nangbu phangba ngamjage laija 아이지 너무 다 모이쟁이 없으니
ꯅꯪꯕꯨ ꯑꯩꯁꯨ ꯅꯪ ꯊꯃꯣꯏꯁꯦꯡꯅ ꯅꯨꯡꯁꯤ ꯅꯪꯕꯨ ꯊꯥꯗꯣꯛꯅꯤꯡꯗ꯭ꯔꯦ ꯏꯟꯖꯥ Itay. Itayna khangningliba warido. Ngasidi ay lirage. Adubu wari silidringayda. Itaygi maphamdagi wasak amakhakti pami. Wari se khangaba matungda nakong ani suhanbiroi. Amadi lembibu itayna punsi chupa thadoktana nuksina tawbini haibagi thajabado aingonda pibiyo. Ay wasak tuna haire. Lembibu ay punsi chupagi thadoi. Aina ngasi phawba kanagi maphamda namthak tawkhiba leitre. Numit. Hey! Minay nupi! Natay sige manak na changchalaga nang na susa tayo imong sakay na masiliro. Hey, so ba? Nang tuminlayo. Masi am hela ba ni masi? Nati, nang isi natay siga hay na ningira ba? Ine! Achuk tukat charba wahay singse. Inegi chimbandagi thorkan habse. Ay mangda phaw mangudi. Matungda sugumba wahay singse. Anirak suna thorktab lai khurm yune. Karigi napukning ato yam sonthadoino ngasigi nungairaba numisida isanane adumaina pukning sonthaba hongnade nangbu loidribro lao sasilao poloi setpa lakdringaidane sagaygi apopado amuktam khoram thokusi Yaba natiye lao. Ay thilamagi lao. Lao. Nasagi aram khorang ko honnabada akoi punama pukok thakta haptuna yontho amba ngambi nangdi isanate sakrosalo nangdi oktabine chalo ima masi chalo ima sakrosalo nang chalo Ine, nakong thong na yumsidagi thadoga chakhige haibra. Natraga nagak samdo pairaga induna tanthong haibra. Nang buisa mangni khalaga yokjarak pai mahiro. Ngasi aibu yumsidagi tanthoi se. Ibuk thoki janate haibase. Ngasi di mayek sengedana. Nangna laijaga natadi luhongma ngamoyena. Aina natro Nangi misang de lep mayok yaki bada Noi ki kan bada Yum phau ba palaudre Chakreda Ay otong na chakreda Ay si chakreda Lupa kaya na no Ay bu tilasi na hurami ba Ay si chakreda ko Ay si otong na chakreda ko Yumdo panjara matine ay se ngasi si toy dabne ay aduga noi gi nupi laga ay puna intong laga to khai ta di ba Pade Noi nane yum si dale heningra bani nane ay yum si thadok ta chacharage Noi gi ne natu du ga ne nungai lai ja huro panja huro
ai chalage ai chala hai sine ai takani hai sine ai haise aseng mane ai chalani hai sini ko kau bagala dine halakadaba lai bi do ai dinati ai chala bani ko ine na haisingse achungbane ine na kaidawbagi yum si thadokduna chatoino ine di aikhoi gi ima saklabini aikhoi mayambu nushina na konbi khu aikhoi bu phanaba warak watem bibada karamba machana kayam kuina mama da sawa ngamgadoribano itaina yum anigi nushi chanana lainariba marise kaihandanaba sinbiyu hoine aduneba adumaina hairadi thamoi se khara ingthaidana Tamo. Tamogi chini yaudaba cha. Ngarangi thodokdo ayam lankre aibong tangakbiyo matungdadi sigumba thodokse amuana tholor Bema se nasado yam sondaba tare saksi cha thoksi se Ima ai saningdriye hore wai tapna sarage ingadi hawra royi se saringa da khra cha thu se yaranida ai kona tapna sarage sa thu horo saringa da sa thu horo na sa sondaba ga ya ponati ai khoi mayam na tumma saba khangda ngai hotnari se nangi da maktani ne na sana sugi kumhai yeng do ba yam wat li jani ko natrane ichan mani inama yum sibu kana laige haima sida loina punna leiramedana haima lao kaisu tawro ye lao ai yauri sidi Chango nangi khanbada namase wakhalai dana tana ngauduna chaturabani laone chango lao ibima ayam lale ma isalandiye lali badi imana laki bagangane ima kaino toisibo namana chadu mai sum kaminaraga leirage hairo laija namase sakra bija thom sahadradi sum sondagi batare ba kanai phono malem ngam bagiro pairuno paibe yade sumaina ne ibani mafam sida chatle habase kanam ta khangan be yade malem ngam da su khangan be yade ahalla mana lokhatinga sida nangna sumaina napam da chatle habase khangadi ne koi tamona
ꯅꯪꯗ ꯅꯠꯇꯅ ꯑꯩ ꯐꯥꯎꯕ ꯌꯨꯝꯗꯨꯗ ꯂꯩꯕ ꯌꯥꯔꯣꯏꯗꯣꯏꯅꯤ ꯍꯪꯉꯛꯑꯁꯨꯅꯦ ꯅꯃꯥꯟꯅꯕꯤꯒꯤꯗ ꯆꯠꯄꯅꯦꯅ ꯈꯨꯝꯒꯗꯕꯅꯤꯀꯣ ꯍꯣꯏ ꯏꯅꯦ ꯑꯗꯨꯗꯤ ꯐꯔꯦ ꯅꯪꯅꯦ ꯅꯃꯥꯒꯤ ꯃꯅꯥꯛꯇ ꯉꯥꯏꯍꯥꯛ ꯂꯩꯍꯧꯀꯣ ꯑꯩ ꯆꯠꯂꯝꯃꯒꯦꯀꯣ ꯍꯣꯔꯦꯟ ꯅꯣꯏ ꯄꯥꯕꯨꯡ ꯊꯤꯜꯍꯜꯂꯛꯑꯣ ꯀꯩꯅꯣ ꯆꯠꯂꯒꯦ ꯍꯥꯏꯔꯤꯔꯣ ꯆꯥꯒ ꯊꯛꯈꯤꯁꯤ ꯀꯩꯅꯣ ꯍꯣꯏꯅꯦ ꯏꯕꯦꯝꯃ ꯏꯅꯦ ꯆꯥ ꯂꯣꯜꯂꯨꯒꯦ ꯀꯨꯏꯔꯣꯏ ꯂꯣꯜꯂꯨꯔꯅꯨꯗ ꯏꯅꯦ ꯊꯦꯡꯈ꯭ꯔꯅꯤꯌꯦ ꯑꯩ ꯁꯤꯗ ꯆꯠꯂꯦ ꯈꯪꯗꯅꯕ ꯑꯁꯣꯝꯗ ꯀꯔꯤ ꯀꯔꯤꯅꯣ ꯑꯝꯇ ꯁꯤꯜꯂꯨꯈꯤꯒꯦ ꯅꯠꯇ꯭ꯔꯗꯤꯕ ꯁꯣꯏꯗꯅ ꯁꯥꯂꯥꯟ ꯁꯥꯟꯅꯗꯣꯏꯅꯦ ꯃꯤ ꯐꯔꯦ ꯑꯩ ꯆꯠꯂꯒꯦꯀꯣ ꯂꯥꯏꯖꯥ ꯍꯣꯏ ꯏꯅꯦ ꯀꯗꯥꯏ ꯐꯣꯟꯗꯣ ꯄꯤꯔꯛꯑꯣ ꯑꯩꯅ ꯐꯅꯕ ꯁꯤꯜꯂꯒꯦ ꯅꯪꯅꯦ ꯀꯩꯝ ꯄꯥꯈꯠꯀꯅꯨ ꯇꯝꯐꯥ ꯍꯧꯖꯤꯛꯇꯤ ꯅꯆꯥꯅꯨꯄꯤꯁꯨ ꯂꯥꯛꯑꯕꯅꯤꯅ ꯅꯪ ꯌꯥꯝ ꯊꯨꯅ ꯐꯔꯣꯀꯣ ꯍꯣꯏ ꯑꯗꯨꯗꯤ ꯃꯌꯥꯝ ꯑꯩ ꯑꯃꯨꯛ ꯆꯠꯂꯨꯈꯤꯒꯦꯀꯣ ꯍꯣꯏ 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 ꯑꯩꯅ ꯊꯥꯛꯄ ꯂꯥꯡꯗ ꯂꯥꯏꯖ ꯅꯪ ꯂꯤꯠꯄ ꯉꯝꯕ꯭ꯔꯥ ꯌꯦꯡꯒꯦ ꯅꯨꯡꯉꯥꯏꯔꯤꯕꯣ ꯕꯣꯕꯣ ꯅꯨꯡꯉꯥꯏꯔꯤꯌꯦ ꯁꯨꯗꯤ ꯅꯨꯡꯉꯥꯏꯔꯤꯕ꯭ꯔꯣ ꯑꯩꯁꯨ ꯅꯨꯡꯉꯥꯏꯔꯤꯌꯦ ꯑꯗꯣ ꯕꯣꯕꯣ ꯑꯩ ꯅꯣꯏ ꯌꯥꯝ ꯎꯅꯤꯡꯉꯦ ꯑꯩꯁꯨ ꯏꯁꯨꯕꯨ ꯌꯥꯝꯅ ꯎꯅꯤꯡꯉꯤꯕꯅꯦ ꯑꯗꯨꯕꯨ ꯀꯨꯏꯔꯔꯣꯏꯗꯅ ꯊꯥꯒꯤ ꯆꯅꯧ ꯊꯤꯟꯕ ꯂꯥꯛꯀꯗꯕ ꯑꯗꯨꯗꯒꯤꯗꯤ ꯑꯗꯨꯝ ꯎꯅꯔꯗꯧꯅꯤ ꯏꯁꯨꯁꯤꯗꯤ ꯍꯣꯏ ꯕꯣꯕꯣ ꯌꯦꯡꯉꯣꯏ ꯅꯪꯅ ꯌꯥꯝ ꯎꯅꯅꯤꯡꯉꯦꯕ ꯅꯄꯥꯗꯣ ꯅꯈꯣꯏꯗ ꯅꯆꯦ ꯊꯤꯟꯕ ꯆꯠꯈꯤꯕꯅꯤ ꯑꯗꯨꯗ ꯎꯅꯍꯧꯔꯣꯀꯣ ꯌꯧꯕꯨ ꯌꯧꯗꯧꯔꯝꯃꯅꯤꯗ ꯀꯔꯤꯕ ꯕꯣꯕꯣ ꯄꯥꯕꯨꯡ ꯑꯩꯈꯣꯏꯗ ꯆꯠꯈꯤꯕ ꯌꯧꯕꯨ ꯌꯧꯗꯧꯔꯝꯃꯅꯤꯗ ꯅꯃꯥꯗꯣ ꯃꯁꯥ ꯉꯝꯗꯦꯅ ꯅꯆꯦꯗꯣ ꯑꯩꯈꯣꯏꯗ ꯂꯥꯛꯑꯝꯕꯅꯦ ꯅꯣꯏ ꯄꯥꯕꯨꯡꯅ ꯊꯤꯟꯈꯤꯕꯅꯤ ꯀꯩꯅꯣ ꯕꯣꯕꯣ ꯏꯃꯥ ꯃꯁꯥ ꯉꯝꯗꯦꯕ ꯀꯔꯤꯅꯣ ꯍꯥꯏꯔꯤꯁꯤꯕꯨ ꯅꯆꯦꯅꯒ ꯍꯥꯏ ꯂꯥꯛꯇꯕ꯭ꯔꯣ ꯏꯆꯦꯅꯗꯤ ꯀꯩꯝꯇ ꯍꯥꯏꯔꯝꯃꯣꯏ ꯈꯪꯉꯤꯅꯦ ꯑꯄꯣꯛꯄꯤ ꯅꯠꯇꯦ ꯀꯥꯟꯅ ꯍꯥꯏꯔꯝꯃꯣꯏꯅꯦ ꯏꯃꯥ ꯏꯕꯦꯝꯃ ꯉꯝꯈ꯭ꯔꯦꯗꯀꯣ ꯃꯥꯅ ꯉꯝꯕꯁꯦ ꯁꯣꯝꯗꯅ ꯅꯪꯕꯨ ꯃꯃꯥ ꯃꯄꯥ ꯅꯥꯔꯕ ꯍꯪꯕ ꯍꯦꯛ ꯂꯥꯛꯇꯦꯗꯀꯣ ꯍꯥꯏꯗꯅ ꯃꯌꯥꯝ ꯃꯃꯥꯡꯁꯤꯗ ꯅꯪꯕꯨ ꯑꯔꯥꯟꯕ ꯇꯥꯍꯜꯂꯤꯕ ꯄꯣꯛꯃꯤꯟꯅꯕ ꯃꯆꯤꯟ ꯃꯅꯥꯎ ꯐꯥꯎꯕ ꯅꯨꯡꯁꯤꯅꯗ꯭ꯔꯕ ꯃꯇꯝꯅꯤ ꯅꯪꯒꯤꯗꯤ ꯅꯆꯦꯁꯦ ꯄꯣꯛꯃꯤꯟꯅꯕ ꯅꯠꯇꯦ ꯆꯦꯛꯁꯤꯜꯂꯨꯀꯣ ꯑꯦ ꯕꯣꯕꯣ ꯄꯥꯕꯨꯡ ꯂꯥꯛꯑꯦ ꯑꯩ ꯄꯥꯕꯨꯡ ꯑꯝꯇ ꯎꯅꯍꯧꯈꯤꯒꯦ ꯐꯣꯟ ꯊꯝꯃꯒꯦꯀꯣ ꯕꯣꯕꯣ ꯑꯗꯣ ꯑꯍꯜ ꯃꯃꯥꯡꯗꯗꯤ ꯑꯩ ꯆꯪꯕ ꯅꯨꯡꯉꯥꯏꯇ꯭ꯔꯦ ꯑꯗꯨꯅ ꯂꯦꯝꯕꯤꯗꯗꯤ ꯄꯥꯕꯨꯡ ꯂꯥꯛꯑꯝꯃꯦ ꯍꯥꯏꯔꯨꯅꯨꯀꯣ ꯍꯣꯏ ꯎꯅꯔꯝꯗꯦꯅ ꯃꯄꯨꯛꯅꯤꯡ ꯅꯨꯡꯉꯥꯏꯖꯔꯔꯣꯏ ꯆꯪꯉꯣ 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 ꯏꯆꯦ ꯄꯥꯕꯨꯡꯗꯤ ꯆꯪꯉꯛꯇ꯭ꯔꯕꯣ ꯀꯥꯏꯗꯩ ꯄꯥꯕꯨꯡꯅꯣ ꯍꯧꯖꯤꯛ ꯏꯆꯦ ꯗ꯭ꯔꯣꯞ ꯇꯧꯔꯝꯕꯗꯨꯕꯨ ꯑꯩꯈꯣꯏ ꯄꯥꯕꯨꯡ ꯅꯠꯇ꯭ꯔꯣ ꯅꯠꯇꯤꯌꯦ ꯑꯩꯒꯤ ꯏꯃꯥꯟꯅꯕꯤꯒꯤ ꯃꯄꯥꯅꯦ ꯏꯃꯥꯟꯅꯕꯤ ꯑꯃ ꯅꯥꯏꯌꯦꯅ ꯑꯅꯥꯕ ꯍꯪꯉꯨꯕꯅꯦ ꯍꯧꯖꯤꯛꯀꯤꯗꯨꯕꯨ ꯅꯣꯏ ꯄꯥꯕꯨꯡ ꯅꯠꯇꯕ꯭ꯔꯣ ꯃꯥꯅꯤꯗ ꯀꯔꯤꯒꯤꯅꯣ ꯂꯥꯏꯖꯅ ꯅꯠꯇꯦꯅ ꯂꯣꯠꯂꯤꯁꯤꯅ ꯑꯗꯨꯒ ꯅꯣꯏꯒꯤ ꯂꯥꯏꯖꯒ ꯄꯥꯕꯨꯡꯒ ꯄꯨꯜꯂꯝꯃꯤꯁꯤꯅ ꯀꯗꯣꯝꯗꯒꯤ ꯀꯃꯥꯏꯅ ꯇꯧꯏꯕ ꯃꯣꯏꯒꯤꯁꯤ ꯃꯅꯨꯡꯗ ꯋꯥ ꯑꯃ ꯂꯩꯀꯣ ꯍꯜꯂꯣ ꯇꯥꯃꯣ ꯀꯩꯗꯧꯔꯒꯦ ꯑꯩꯒꯤ ꯑꯌꯨꯛ ꯅꯨꯡꯗꯥꯡ ꯄꯥꯔꯒ ꯆꯥꯕ ꯍꯤꯗꯥꯛꯇꯣ ꯂꯩꯔꯝꯗ꯭ꯔꯦ ꯍꯧꯖꯤꯛꯀꯤꯗꯤ ꯆꯥꯔꯔꯣꯏꯒꯦ ꯍꯣꯔꯦꯟ ꯇꯥꯃꯣꯅ ꯊꯕꯛ ꯍꯜꯂꯛꯄꯗ ꯑꯝꯇ ꯌꯥꯎꯕꯤꯔꯛꯀꯦꯔꯥ ꯍꯣꯏ ꯍꯣꯏ ꯑꯩ ꯂꯩꯔꯒꯦ ꯑꯇꯩꯗꯤ ꯑꯇꯩꯗꯤ ꯑꯃꯃꯝꯇꯪ ꯆꯥꯕꯅꯤꯅ ꯌꯥꯈꯤꯅꯤꯗ ꯐꯔꯦ ꯐꯔꯦ ꯕꯦꯝꯃ ꯂꯥꯏꯖꯥ ꯏꯅꯦ
ꯅꯪꯕꯨ ꯍꯧꯖꯤꯛ ꯍꯤꯗꯥꯛ ꯂꯣꯏꯔꯦ ꯍꯥꯏꯗꯨꯕꯨ ꯀꯩ ꯍꯤꯗꯥꯛꯅꯣꯅꯦ? ꯑꯩꯒꯤ ꯑꯅꯥꯕꯒꯤ ꯅꯨꯡꯇꯤꯒꯤ ꯆꯥꯕ ꯍꯤꯗꯥꯛꯅꯤ. ꯑꯣ, ꯑꯗꯨꯕꯨ ꯅꯪꯕꯨ ꯑꯩꯈꯣꯏꯗ ꯍꯥꯏꯕ ꯌꯥꯗꯕ꯭ꯔꯣ? ꯀꯣꯛ ꯁꯥꯟꯅꯅꯕ ꯁꯦꯜꯁꯨ ꯊꯣꯛꯆꯗꯕ ꯏꯕꯨꯡꯉꯣ ꯇꯣꯝꯕꯗ ꯀꯩꯗꯧꯕꯩ ꯍꯥꯏꯔꯨꯏꯅꯣ? ꯀꯗꯥꯏ ꯍꯤꯗꯥꯛ ꯃꯃꯤꯡꯗꯣ ꯄꯤꯔꯛꯑꯣ. ꯄꯤꯔꯛꯑꯣꯁꯦ, ꯑꯩ ꯏꯕꯨꯡꯉꯣ ꯆꯧꯕꯗ ꯍꯥꯏꯈꯤꯒꯦꯕ. ꯍꯥꯏꯗꯁꯨ ꯌꯥꯔꯅꯤꯗ ꯏꯅꯦ. ꯌꯥꯗꯦ. ꯌꯨꯝꯁꯤꯗꯅꯦ ꯄꯨꯟꯅ ꯂꯩꯃꯤꯟꯅꯔꯗꯤꯅꯦ ꯁꯦꯜ ꯍꯦꯟꯅ ꯊꯣꯛꯄꯅꯅꯦ ꯌꯨꯝꯒꯤ ꯑꯋꯥꯠ ꯑꯄꯥ ꯃꯦꯟꯁꯤꯟꯕ ꯍꯥꯏꯕꯁꯦ ꯍꯧꯅꯁꯥꯅꯤ. ꯀꯗꯥꯏ ꯄꯤꯔꯛꯑꯣ. ꯍꯜꯂꯣ. Ine. Hidaksida leire. Itay. Wamta. Shumaina itayna nanawgi kada jangakpase matungdadi changbirakanu. Iyunggi miyoisingna ukhraga lana khanakhini. Ujaredana ngasidi namina na khongna aidi chingnarakpa kuirabani istil sina hairadi thajabiraro direct uhallagena tanja singairakpani makhoyani ki marakta karigumba khara leire habse ai singnaba kuirabani Nong mata nanggidamakta thabak ngana halakpasibu yawgrabane aduga mawa mapuroibusu leiriba magidamaktadi nang hauroi matagum opisundu omaga cheleisi uredana nangi nupase magi khayata tagi dorobani ko kalau haisini Natradi ba hudung mamangda ngaro thamba tajani ko Laija. Hanvira itana. Kayam kuirage halakpa. Aidi amta khangaudre. Sidai hidak. Aidi pungkaw kawridana. Ngasai itayna mayam ama leiraktasu yare haigena khalambani. Aidi adum kawridana. Tamosu laisanbirabo. Aidi kawdana lektre. As yam phare adudi. Leira amadi arembada mangduine. Ado tamo dress do hongdokpiro. Ai imungi thaba inkhang khara loisaluki. Hoi. Kuina haidro na si apapa minati haidana hojikti namina na khongna uramani ne si thokane se ekhoina han hotong hon ugrabani nangna nachieni nungsiri bane na lepki badudane karisu haibidrabani nang ne senmu ne nang si fangni da ko phanasu haide yaba ko baleke ne
ꯃꯃꯥ ꯑꯣꯛꯇꯕꯤꯗꯨꯅ ꯅꯄꯥꯕꯨ ꯐꯥꯒꯦ ꯇꯧꯕꯗ ꯑꯩꯅ ꯁꯥꯈꯤꯕꯗꯣ ꯉꯁꯤꯁꯨ ꯑꯃꯨꯛ ꯆꯥꯍꯜꯂꯦꯅꯦ ꯑꯩ ꯆꯥꯏꯅꯦ ꯁꯦ ꯌꯦꯡꯉꯣ ꯏꯀꯥꯏ ꯍꯪꯒꯣꯏꯗꯅ ꯍꯥꯏꯔꯕꯗ ꯅꯋꯥꯅ ꯄꯨꯔꯣꯏꯕꯅ ꯌꯨꯝꯕꯥꯟꯕꯒꯤ ꯃꯔꯤ ꯊꯝꯅꯤꯡꯗꯕ ꯍꯥꯏꯕꯁꯦ ꯋꯥ ꯌꯧꯔꯕꯅꯤ ꯍꯥꯏ ꯀꯥꯟꯗꯦ ꯃꯥꯅ ꯑꯁꯨꯛ ꯌꯥꯝꯅ ꯉꯝꯃꯤꯁꯤꯕꯨ ꯀꯅꯥ ꯂꯧꯗꯅ ꯉꯝꯃꯤꯅꯣ ꯈꯪꯗꯦ ꯃꯃꯥꯗꯣ ꯑꯣꯛꯇꯕꯤ ꯃꯃꯥꯗꯣ ꯑꯣꯏꯔꯝꯅꯤꯌꯦ ꯆꯥꯈ꯭ꯔꯦꯗꯀꯣ ꯑꯩꯅꯦ 이자 학택닥이 hen도하다나 이 쇼 학택시다 이거다 예삐르네 아이다 세닝이네 아이다 세잔닝에 아이기고 아이기 따신나기 하시니 아이 모이가 람마가 수광 감자로이고 아이기 하시니고 아이기 ꯇꯥꯃꯣ ꯇꯨꯝꯅꯕ ꯇꯧꯔꯁꯤꯔꯥ ꯅꯪ ꯇꯨꯝꯊꯣꯛꯑꯣ ꯑꯩ ꯊꯕꯛꯁꯤꯃ ꯂꯣꯏꯁꯟꯗꯗꯤ ꯌꯥꯔꯣꯏ ꯅꯪꯒꯤ ꯊꯕꯛꯇꯨꯅ ꯑꯩꯉꯣꯟꯗꯒꯤ ꯍꯦꯟꯅ ꯂꯨꯕ꯭ꯔꯣ ꯍꯥꯏꯁꯦ ꯑꯁ ꯑꯝꯇ ꯉꯥꯏꯈꯣꯕ ꯑꯩ ꯊꯕꯛꯁꯦ ꯑꯝꯇ ꯂꯣꯏꯁꯟꯗ ꯌꯥꯗꯕꯅꯦ ꯑꯁ ꯀꯅꯥꯅꯣ ꯇꯧꯔꯤꯁꯤꯅ ꯅꯣꯏ ꯄꯥꯕꯨꯡꯅꯤꯅꯦ ꯑꯩ ꯑꯝꯇ ꯄꯥꯏꯍꯧꯒꯦ ꯍꯦꯜꯂꯣ ꯄꯥꯕꯨꯡ ꯕꯨꯡꯉꯣ ꯅꯣꯏꯕꯨ ꯆꯥꯛ ꯏꯁꯤꯡꯒ ꯆꯥꯔꯕ꯭ꯔꯣ ꯆꯥꯔꯦ ꯄꯥꯕꯨꯡ ꯐꯔꯦ 이비엠어디 뚱크라봐 마 ตุ้ꯝꯗ꯭ꯔꯤꯌꯦ ꯄꯥꯕꯨꯡ 마 ตุ้ꯝꯒꯦꯅ ꯇꯧꯔꯤꯌꯦ ꯄꯥꯏꯍꯜꯂꯧꯔꯥ ꯄꯥꯕꯨꯡ 파헬루르 ꯄꯥꯕꯨꯡ 와리 그수 레이테다 이빠이자 ngayak 와리 사비야 너트로 ꯌꯥꯅꯤ ꯄꯥꯕꯨꯡ ꯀꯩ ꯋꯥꯔꯤꯅꯣ ꯑꯗꯨꯝ ꯍꯥꯏꯕꯤꯔꯣ 그수 어루부디 나테다 하 ꯑꯩꯈꯣꯏ ꯂꯥꯏꯖꯒꯤ ꯃꯇꯥꯡꯗ ꯅꯪꯉꯣꯟꯗ ꯋꯥꯔꯤ ꯑꯃꯇꯪ ꯁꯥꯒꯦ ꯇꯧꯕꯅꯤ ꯍꯥꯏꯕꯤꯌꯨ ꯄꯥꯕꯨꯡ ꯅꯣꯏꯒꯤ ꯏꯃꯥꯁꯨ ꯃꯥꯒꯤꯗ ꯈꯟꯕꯗ ꯋꯥꯈꯜ ꯂꯩꯅꯥ ꯑꯣꯏꯗꯨꯅ ꯂꯩꯔꯤ ꯑꯗꯨꯒ ꯇꯥꯗꯁꯨ ꯃꯩ ꯍꯧꯅ ꯁꯥꯎꯔꯤꯕꯅꯤꯅ ꯑꯩꯅ ꯋꯥꯐꯝꯁꯦ ꯍꯦꯛ ꯍꯧꯗꯣꯛꯄꯗ ꯅꯨꯡꯉꯥꯏꯇ꯭ꯔꯕ ꯑꯗꯨꯅ ꯇꯥꯗꯗꯣ ꯑꯃꯨꯛꯇꯪ ꯊꯦꯝꯗꯅ ꯂꯥꯏꯖꯒ ꯃꯥꯂꯦꯝ ꯉꯥꯟꯕꯒꯁꯦ ꯂꯧꯈꯠꯄꯤꯔꯒ ꯆꯪꯊꯣꯛ ꯆꯪꯁꯤꯟ ꯌꯥꯅꯕꯗꯣ ꯅꯪꯅ ꯑꯃꯨꯛꯇ ꯁꯤꯜꯂꯣꯅꯦ ꯀꯣ ꯅꯪꯅ ꯅꯠꯇ꯭ꯔꯗꯤ ꯑꯇꯣꯞꯄ ꯄꯥꯝꯕꯩ ꯑꯝꯇ ꯂꯩꯇ꯭ꯔꯦ ꯏꯄꯥꯗꯤ ꯍꯣꯏ ꯄꯥꯕꯨꯡ ꯑꯩꯁꯨ ꯑꯩꯈꯣꯏ ꯄꯥꯕꯨꯡꯗ ꯋꯥꯔꯤ ꯁꯥꯒꯦ ꯈꯜꯂꯤꯕꯅꯤ ꯑꯩ ꯑꯗꯨꯝ ꯐꯅꯕ ꯁꯤꯟꯖꯔꯒꯦ ꯄꯥꯕꯨꯡ ꯍꯣꯏ ꯌꯥꯝ ꯅꯨꯡꯉꯥꯏꯔꯦꯀꯣ ꯊꯝꯃꯦ ꯏꯆꯦ ꯂꯣꯏꯔꯕꯣ ꯆꯠꯂꯁꯤꯔꯥ ꯂꯣꯏꯔꯦ ꯆꯠꯂꯁꯦ ꯀꯩꯗꯧꯔꯒꯦ ꯑꯗꯥ ꯃꯨꯟꯅ ꯌꯦꯡꯉꯤꯗꯨꯕꯣ ꯉꯁꯤꯗꯤ ꯑꯩꯈꯣꯏ ꯆꯦꯁꯦ ꯌꯥꯝ ꯐꯖꯊꯣꯛꯑꯝꯃꯤ ꯅꯪꯁꯨ ꯐꯖꯔꯤꯁꯤꯗꯤ ꯈꯪꯗꯦ ꯉꯁꯤꯗꯤ ꯏꯃꯥ ꯄꯥꯕꯨꯡ ꯎꯅꯅꯤ ꯈꯟꯕꯗ ꯑꯩ ꯌꯥꯝ ꯍꯔꯥꯎꯋꯦ ꯂꯥꯏꯖꯥ ꯅꯪꯕꯨ ꯂꯣꯏꯔꯕꯣ ꯑꯧ ꯂꯣꯏꯔꯦ ꯏꯅꯦ ꯏꯅꯦ ꯑꯩꯈꯣꯏ ꯆꯦꯁꯦ ꯉꯁꯤꯗꯤ ꯌꯥꯝ ꯐꯖꯊꯣꯛꯇ꯭ꯔꯥ ꯌꯥꯝ ꯐꯖꯊꯣꯛꯑꯦ ꯑꯗꯨ ꯂꯦꯝꯕꯤꯌꯥ ꯍꯧꯖꯤꯛ ꯏꯕꯥꯅꯤ ꯅꯣꯏꯗ ꯆꯠꯇ꯭ꯔꯤꯉꯩꯗꯅꯦ ꯊꯕꯛ ꯑꯔꯨꯕ ꯑꯃ ꯆꯠꯇꯕ ꯌꯥꯗ꯭ꯔꯦ ꯀꯩ ꯊꯕꯛꯅꯣ ꯏꯅꯦ ꯏꯆꯦꯒ ꯑꯩꯈꯣꯏ ꯑꯍꯨꯝ ꯄꯨꯟꯅ ꯆꯠꯄ ꯌꯥꯔꯣꯏꯗ꯭ꯔꯣ ꯃꯗꯨ ꯅꯨꯡꯉꯥꯏꯔꯣꯏꯌꯦ ꯂꯥꯏꯖꯥ ꯑꯩꯅ ꯑꯩꯈꯣꯏ ꯇꯣꯝꯕꯗꯣ ꯀꯧꯈ꯭ꯔꯕꯅꯦ ꯇꯥꯃꯣꯒ ꯄꯨꯟꯅ ꯍꯜꯂꯛꯑꯅꯤ ꯂꯝꯕꯤꯗ ꯂꯩꯔꯦ ꯍꯥꯏꯕꯅꯤ ꯑꯗꯣ ꯅꯪ ꯃꯥꯒ ꯍꯥꯟꯅ ꯆꯠꯈꯠꯂꯝꯃꯣ ꯑꯩꯒ ꯂꯦꯝꯕꯤꯒ ꯊꯕꯛ ꯑꯃ ꯐꯠ ꯆꯠꯊꯣꯛꯎꯔꯒꯅꯦ ꯑꯩ ꯍꯥꯏꯖꯤꯜꯂꯛꯑꯒꯦꯀꯣ ꯍꯣꯏ ꯏꯅꯦ ꯑꯗꯣ ꯑꯩ ꯇꯣꯝꯕꯗꯁꯨꯅꯦ ꯋꯥ ꯃꯦꯟꯈ꯭ꯔꯕꯅꯤ ꯅꯣꯏ ꯑꯅꯤꯅꯦ ꯅꯌꯨꯝꯗ ꯆꯠꯂꯦ ꯍꯥꯏꯕꯁꯦ ꯀꯅꯥꯝꯇ ꯈꯪꯍꯟꯕ ꯌꯥꯗꯦꯀꯣ ꯍꯣꯏ ꯏꯅꯦ ꯇꯥꯃꯣ
ngasi dingan haladi kaidorage kaisu tawdeda thabak kairai leitena yumda potharurage na lam ado noibu karai chatoi ekhoi lembigi thagi chanau thinbagi matamdo yokselakpasida sum posei khara laisan ba haurasirana khalamiba phai ado sen thungadi yaradro konarani tamo phare cho lembia lao chalasi Pabung chalo saluhi. chalo ꯄꯥꯕꯨꯡ ꯑꯩꯈꯣꯏ ꯂꯥꯏꯖꯅ ꯑꯩꯒ ꯊꯕꯛ ꯑꯝꯇ ꯆꯧꯖꯩ Bema tabak chathok pa haibasidi sena wara pa lehen ba yadi se sina ne kai no nangi leina ba Yarani da Pabung. sene pasalu ne kai no nangi awa pa leina ba se pasal ꯄꯥꯏꯁꯜꯂꯣ ꯂꯥꯎ ꯆꯠꯂꯨꯔꯁꯤ ꯂꯥꯎ chalo Tatumba, ꯍꯥꯎ ꯑꯩꯈꯣꯏ ꯊꯥꯖꯒꯗꯤ ꯄꯥꯎ ꯐꯥꯎꯅꯗ꯭ꯔꯕꯣ? ꯐꯥꯎꯅꯩꯗ ꯐꯥꯎꯅꯕꯒꯤ ꯋꯥꯕꯨꯗꯤ ꯉꯔꯥꯡꯗꯁꯨ ꯎꯅꯩ ꯏꯇꯥꯎ ꯑꯩꯗꯤ ꯊꯕꯛ ꯇꯧꯕ ꯊꯥꯁꯨ ꯐꯥꯗ꯭ꯔꯤ ꯁꯦꯂꯔꯤꯒꯤ ꯃꯦꯁꯦꯖ ꯂꯥꯏꯁꯤ ꯆꯨꯝꯕ꯭ꯔꯣ ꯆꯨꯝꯃꯤ ꯏꯇꯥꯎ ꯁꯦꯂꯔꯤꯗꯤ ꯊꯥ ꯈꯨꯗꯤꯡꯒꯤ ꯗꯦꯠ 1 ꯅꯠꯇ꯭ꯔꯒ 2ꯗ ꯑꯗꯨꯝ ꯆꯪꯉꯛꯀꯅꯤ ꯏꯇꯥꯎ ꯅꯪꯅ ꯃꯔꯛꯇ ꯖꯣꯏꯟ ꯇꯧꯖꯔꯁꯨ ꯖꯣꯏꯟ ꯇꯧꯕ ꯅꯨꯃꯤꯠꯇꯨꯗꯒꯤ ꯉꯁꯤ ꯐꯥꯎꯕꯒꯤ ꯅꯨꯃꯤꯠꯁꯦ ꯄꯥꯔꯒ ꯑꯗꯨꯝ ꯍꯥꯞꯄꯤꯅꯤ ꯏꯇꯥꯎ ꯍꯣꯔꯦꯟꯗꯤ ꯉꯥ ꯑꯍꯧꯕ ꯂꯩꯔꯒ ꯄꯨꯁꯤꯟꯈꯤꯕ ꯌꯥꯔꯦꯅꯦ ꯍꯣꯏ ꯏꯇꯥꯎ ꯍꯦꯜꯂꯣ ꯅꯪ ꯀꯥꯏ ꯂꯩꯒꯦ ꯀꯩꯅꯣ? ꯑꯩꯗꯤ ꯌꯨꯝꯗ ꯂꯩꯇꯅ ꯀꯥꯏ ꯂꯩꯗꯣꯏꯅꯣ? ꯑꯩꯅ ꯍꯪꯕꯗꯤ ꯀꯩꯗꯧꯔꯤꯒꯦ ꯍꯥꯏꯕꯅꯤ ꯀꯥꯗ ꯁꯨꯝ ꯄꯣꯊꯥꯔꯝꯕꯅꯤꯗ. ꯑꯩꯒꯤ ꯋꯥꯈꯜꯒꯗꯤ ꯈꯟꯗ꯭ꯔꯣ ꯈꯜꯂꯝꯃꯣꯏꯗꯣꯏ ꯃꯥꯟꯕ꯭ꯔꯥ? ꯑꯗꯨ ꯑꯣꯏꯗꯤ ꯑꯩꯁꯨ ꯅꯪ ꯌꯥꯝ ꯎꯅꯤꯡꯉꯤ ꯑꯩ ꯍꯧꯖꯤꯛ ꯂꯥꯛꯑꯒꯦ ꯑꯗꯨꯃꯥꯏꯅ ꯇꯧꯅꯨꯀꯣ. ꯊꯕꯛ ꯑꯃꯨꯛ ꯇꯠꯀꯅꯤ. ꯅꯪꯕꯨ ꯐꯪꯅꯤ ꯍꯥꯏꯔꯗꯤ ꯇꯠꯂꯁꯨ ꯌꯥꯔꯦ ꯀꯩꯅꯣ ꯐꯥꯒꯤꯒ ꯇꯧꯔꯛꯑꯅꯨꯁꯦ ꯑꯉꯥꯡ ꯃꯆꯥꯗꯧꯅ. ꯑꯁꯦꯡꯕꯅꯤ ꯑꯩ ꯅꯉꯣꯟꯗ ꯁꯔꯄ꯭ꯔꯥꯏꯖ ꯑꯃ ꯄꯤꯕ ꯂꯥꯛꯇꯣꯏꯅꯤ ꯌꯥꯔꯦꯁꯦ ꯁꯔꯄ꯭ꯔꯥꯏꯖꯀ ꯇꯧꯕꯤꯔꯛꯑꯅꯨ. ꯊꯕꯛ ꯑꯃꯨꯛ ꯇꯠꯀꯅꯤ. ꯑꯩ ꯊꯝꯃꯒꯦ. ꯊꯕꯛꯀ ꯂꯣꯏꯁꯜꯂꯨꯈꯤꯒꯦ. ꯑꯩꯅ ꯂꯝ ꯍꯦꯜꯂꯨꯕꯒꯤ ꯐꯅ ꯁꯧꯖꯔꯕꯁꯨ ꯃꯈꯣꯏꯒꯤ ꯊꯃꯣꯏꯗ ꯏꯕꯥꯅꯤ ꯅꯨꯡꯁꯤꯕꯒꯤ ꯃꯃꯤ ꯅꯠꯇꯅ ꯑꯇꯣꯞꯄ ꯃꯃꯤ ꯑꯃꯠꯇ ꯇꯥꯔꯝꯃꯣꯏ ꯍꯥꯏꯕꯁꯦ ꯑꯩꯒꯤ ꯊꯥꯖꯕꯅꯤ ꯄꯨꯟꯁꯤꯁꯤꯗ ꯑꯩ ꯃꯈꯣꯏꯕꯨꯗꯤ ꯊꯥꯗꯣꯛꯄ ꯉꯝꯃꯣꯏ Pabung, kaidaragi tumina laydi, kay nungaytab laydi. Ngasi pukning yam nungsirai. Ngasi imaw ahan. Chanaw thinnabagi pochay layba sakibada. Magi maithongi momon binokto. Imaw at umigi maithong na si uwa pang jaram labadi. Ipashi pelam gada ba ni? Kaisu na taba amakaki. Isya at umagi mapam na sumay na tawa si Ipayam niya makita.
ꯄꯣꯛꯄꯗꯒꯤ ꯃꯃꯥ ꯃꯁꯛ ꯈꯪꯖꯔꯛꯈꯤꯗ꯭ꯔꯕ ꯏꯆꯥ ꯑꯇꯣꯝꯕꯅꯤ ꯄꯥꯕꯨꯡ ꯌꯥꯔꯒꯗꯤ ꯑꯩꯈꯣꯏ ꯃꯥꯂꯦꯝ ꯉꯥꯟꯕꯒ ꯂꯥꯏꯖꯒꯁꯦ ꯆꯠꯅꯕꯤꯒꯤ ꯃꯇꯨꯡ ꯏꯟꯅ ꯂꯧꯈꯠꯄꯤꯅꯕ ꯄꯥꯕꯨꯡꯅꯝꯗ ꯁꯤꯟꯕꯤꯌꯨ ꯃꯁꯤꯅ ꯂꯦꯝꯕꯤꯒꯤ ꯄꯥꯕꯨꯡꯒꯤꯁꯨ ꯑꯄꯥꯝꯕꯅꯤ ꯀꯔꯤꯒꯨꯝꯕ ꯑꯩꯅ ꯍꯥꯏꯕ ꯊꯕꯛꯁꯦ ꯅꯪꯅ ꯐꯖꯅ ꯇꯧꯔꯕ ꯅꯣꯏ ꯃꯥꯒꯤ ꯂꯥꯌꯦꯡꯕꯗ ꯆꯪꯕ ꯁꯦꯜ ꯈꯨꯗꯤꯡꯃꯛ ꯑꯩꯅ ꯂꯣꯏꯅ ꯄꯤꯒꯅꯤ ꯅꯆꯦꯒꯤ ꯅꯨꯄꯥ ꯀꯥꯏꯅꯕꯒ ꯅꯃꯥꯒꯤ ꯄꯨꯟꯁꯤ ꯀꯟꯕꯒ ꯀꯅꯥꯅ ꯍꯦꯟꯅ ꯐꯩ ꯈꯜꯂꯣ ꯊꯣꯏꯕꯤꯒꯤꯅꯤꯅꯦ ꯍꯜꯂꯣ ꯑꯩ ꯑꯝꯇ ꯀꯟꯕꯤꯌꯣ ꯗꯥꯇꯣꯝꯕ ꯊꯣꯏꯕꯤꯌꯥ ꯀꯩꯗꯧꯔꯦ ꯍꯣꯇꯦꯜ ꯌꯥꯏꯐꯕꯗ ꯔꯨꯝ ꯅꯝꯕꯔ 301ꯗ ꯑꯝꯇ ꯂꯥꯛꯑꯣ ꯍꯥ ꯊꯣꯏꯕꯤ ꯀꯩꯗꯧꯔꯒꯦ ꯇꯥꯇꯣꯝꯕ ಕಿಚನ್ಸೆ ꯂꯥꯏꯇꯤꯟꯒꯤ ꯑꯃꯥꯡ ꯑꯁꯤꯡ ꯅꯥꯏꯕ ಕಿಚꯟ ꯅꯪ ꯆꯪꯒꯦ ꯍꯥꯏꯔꯕꯁꯨ ꯅꯨꯄꯤꯁꯤꯗꯤ ꯆꯪꯕ ꯌꯥꯔꯣꯏ ꯅꯪꯒꯤ ꯅꯨꯄꯥꯁꯦ ꯃꯥꯒꯤ ꯈꯌꯥꯠꯇ ꯇꯥꯈꯤꯗꯣꯔꯕꯅꯤꯀꯣ ꯀꯜꯍꯧꯀꯣ ꯀꯜꯍꯧ ꯍꯥꯏꯁꯤ ꯑꯩꯈꯣꯏꯅ ꯍꯥꯏꯗ꯭ꯔꯣ ꯅꯆꯦꯁꯤ ꯑꯐꯕ ꯃꯤ ꯅꯠꯇꯦ ꯍꯥꯏꯗꯅ ꯍꯧꯖꯤꯛꯇꯤ ꯅꯃꯤꯟꯅ ꯅꯈꯣꯡꯅ ꯎꯔꯝꯃꯅꯤꯌꯦ ꯂꯥꯏꯕꯛꯁꯤꯗ ꯑꯁꯨꯝꯅ ꯊꯣꯛꯑꯣꯅ ꯇꯝꯈ꯭ꯔꯕ ꯄꯨꯟꯁꯤꯅꯤ ꯑꯗꯨꯕꯨ ꯅꯪꯒꯤꯗꯃꯛꯇꯗꯤ 이제 ꯆꯥꯎ-ꯆꯥꯎꯅ ꯂꯩꯔꯤꯁꯤ ꯉꯁꯤꯒꯤ ꯅꯨꯃꯤꯠꯁꯦ ꯅꯅꯦ ꯑꯩꯅ ꯉꯥꯏꯔꯛꯄ ꯀꯨꯏꯔꯕꯅꯤ ꯅꯪꯒꯤꯗꯃꯛ ꯏꯃꯨꯡꯁꯤꯒꯤꯗꯃꯛ ꯈꯜꯂꯒ ꯃꯍꯥꯛꯄꯨ ꯌꯨꯝꯁꯤꯗꯒꯤ ꯇꯥꯟꯊꯣꯛꯇꯕ ꯌꯥꯗꯕꯅꯤ ꯑꯩ ꯇꯣꯡꯕꯗꯁꯨꯅꯦ ꯋꯥ ꯃꯦꯟꯈ꯭ꯔꯕꯅꯤ ꯅꯣꯏ ꯑꯅꯤꯅꯦ ꯅꯌꯨꯝꯗ ꯆꯠꯂꯦ ꯍꯥꯏꯕꯁꯦ ꯀꯅꯥꯝꯇ ꯈꯪꯍꯟꯕ ꯌꯥꯗꯦꯀꯣ ꯍꯜꯂꯣ ꯂꯦꯝꯕꯤ ꯏꯆꯦ ꯅꯣꯏ ꯍꯧꯖꯤꯛ ꯀꯥꯏ ꯂꯩꯒꯦ ꯑꯩꯈꯣꯏ ꯍꯣꯇꯦꯜ ꯌꯥꯏꯐꯕꯗ ꯊꯕꯛ ꯑꯃꯒꯤ ꯍꯥꯏꯖꯜꯂꯤꯌꯦ ꯀꯩꯗꯧꯔꯒꯦ ꯅꯪꯅ ꯏꯄꯥ ꯄꯥꯈꯠꯂꯤꯗꯨꯕꯣ ꯑꯦ ꯇꯥꯃꯣ ꯂꯦꯝꯕꯤ ꯇꯥꯃꯣꯒꯤ ꯀꯣꯜ ꯂꯥꯛꯑꯦ ꯑꯩ ꯑꯃꯨꯛ ꯇꯧꯔꯛꯀꯦꯀꯣ ꯏꯆꯦ ꯉꯥꯏꯈꯨꯑꯣ ꯃꯐꯝꯗꯨꯗ ꯆꯪꯒꯤꯅꯨ ꯏꯆꯦ ꯏꯆꯦ ꯁꯣꯝꯗꯅꯤ lại bà bu Thủy Bi à? Thủy Bi Này, này cô Hoàng Thu, cái nào nào Hoàng Thu cái nào nó thua đi thua cái nào nó thua đi
이샤 톰바 빠봉 빠봉 세 빠봉 나자나 한부 방저 시엘리 빠봉 녹선비유 시댁이디 빠봉 무하다로예 이샤 톰바 빠봉 빠빼레 이샤기 마팜도 이빠 말티레 빠빼레 따모 이샤 톰바 Hello? Hello, Intia, nang hotel e phabada. Pabung loina lam tiam thu lakpiyo. Kaidogi papa khalidubo. Hello? 에이 톰바 그대로 해보노네 Pabung. 따모 Pabung, pabung ailan di pabung. Ai bung tekan biu pabung. Intia, ailan da basing mane. Ai bung tekan biu Intia. Ailan da basing mane. Ngaiko. Ai bu thajo. ꯑꯦ ꯅꯈꯣꯏ ꯑꯅꯤꯅ ꯀꯥ ꯃꯅꯨꯡꯗ ꯑꯃꯨꯛ ꯀꯩꯗꯧꯔꯝꯃꯤꯕ ꯍꯥ ꯍꯩꯃꯩ ꯅꯪꯁꯦ ꯌꯥꯝ ꯉꯝꯈ꯭ꯔꯦ ꯏꯁ ꯃꯣꯏꯁꯦ ꯃꯤꯠꯃꯥꯡꯗ ꯀꯨꯏꯅ ꯊꯝꯕꯤꯔꯅꯨ ꯌꯥꯝ ꯊꯨꯅ ꯄꯨꯕꯤꯈ꯭ꯔꯣ 나이코 너희는 부그다바 미석디 모이너디 마니 ꯀꯩꯅꯣ ꯇꯥꯃꯣ ꯍꯥꯏꯗꯨꯕꯣ 뚜밀래요 ꯀꯩꯅꯣ ꯇꯥꯃꯣ ꯉꯥꯎꯔꯕ ꯀꯩꯅꯣ 뚜밀래요 하우지막이 암 투는 뿌고마 나트라가드네 코체 푸닝문에 마랭마랭 잘래 낭 잣게 하브라 잘로 해브로 잣게 하브라 잘로 해브라 ꯆꯠꯀꯦ ꯅꯪꯒꯤ ꯈꯨꯄꯥꯛ ꯆꯥꯗꯣꯏ ꯁꯔꯨꯛ ꯂꯣꯛꯑꯞꯇ ꯑꯣꯏꯅ ꯆꯠꯆꯒꯦ ꯀꯩꯅꯣ ꯊꯥꯗꯣꯛꯑꯦ ꯊꯥꯗꯣꯛꯑꯣ ꯀꯩꯅꯣ 라자 알로 바보, 이제도 이니는 신발랑가 두기바 다래. 봄나막 이니 아마디 부부기 타고 ꯉꯥꯛꯇꯅꯤ. ꯑꯩ ꯄꯥꯕꯨꯡꯗ ꯂꯣꯏꯅ ꯇꯝꯃꯒꯦ. ꯂꯥꯏꯕꯤꯕꯨ ꯄꯨꯂꯤꯁꯅ ꯐꯥꯗꯨꯅ ꯄꯨꯈꯤꯕꯁꯤꯅ ꯃꯍꯥꯛꯀꯤ ꯑꯔꯣꯏꯕ ꯈꯣꯡꯊꯥꯡ ꯑꯣꯏꯒꯗꯧꯔꯤꯕ꯭ꯔꯥ ꯅꯠꯇ꯭ꯔꯒ ꯃꯈꯥ ꯇꯥꯔꯛꯄ ꯀꯔꯝꯕ ꯈꯨꯖꯤꯜ ꯊꯧꯔꯥꯡꯅ ꯂꯥꯏꯖꯒꯤ ꯄꯨꯟꯁꯤꯗ ꯀꯌꯥꯝ ꯌꯥꯝꯅ ꯑꯀꯥꯏꯕ ꯑꯣꯏꯍꯟꯒꯗꯧꯔꯤꯕ ꯂꯦꯝꯕꯤꯅ ꯇꯁꯦꯡꯅ ꯃꯆꯦꯒꯤ ꯄꯨꯟꯁꯤꯕꯨ ꯀꯟꯅꯤꯡꯂꯤꯕ꯭ꯔꯥ ꯅꯠꯇ꯭ꯔꯒ ꯃꯥꯅ ꯀꯔꯝꯕ ꯋꯥꯈꯜ ꯈꯜꯂꯤꯕ ꯏꯕꯣꯇꯣꯟ ꯂꯣꯌꯥ ꯇꯝꯐꯥ ꯑꯃꯗꯤ ꯂꯦꯝꯕꯤꯅ ꯂꯥꯏꯕꯤ ꯑꯃꯗꯤ ꯃꯦꯝꯃꯅ ꯂꯥꯏꯖꯕꯨ ꯍꯥꯠꯅꯕ ꯍꯣꯠꯅꯗꯨꯅ ꯂꯨꯍꯣꯡꯕ ꯀꯥꯏꯍꯟꯈꯤ ꯍꯥꯏꯕ ꯋꯥꯐꯝꯁꯤ ꯈꯪꯂꯛꯄꯗ ꯀꯔꯤ ꯂꯟꯖꯥꯎ ꯊꯣꯛꯂꯛꯄ ꯌꯥꯕꯒꯦ ꯍꯥꯏꯕꯗꯣ ꯈꯪꯅꯅꯕ ꯃꯌꯥꯝ ꯄꯨꯟꯅ ꯂꯥꯏꯖ ꯂꯦꯝꯕꯤ 2 ꯉꯥꯏꯃꯤꯟꯅꯔꯁꯤ